ꯃꯣꯔꯦꯒꯤ ꯃꯤꯁꯟ ꯕꯦꯡꯛ ꯃꯅꯥꯛꯇ UKLFꯀꯤ ꯇꯥꯎꯟ ꯀꯃꯥꯟꯗꯔ ꯁꯛꯈꯪꯗꯕꯁꯤꯡꯅ ꯅꯣꯡꯃꯩꯅ ꯀꯥꯞꯇꯨꯅ ꯍꯥꯠꯂꯝꯂꯦ꯫ ꯄꯨꯂꯤꯁꯅ ꯀꯥꯡꯂꯨꯞꯀꯤ ꯏꯔꯥꯡ ꯊꯣꯛꯂꯛꯇꯅꯕ ꯑꯀꯟꯕ ꯆꯦꯛꯁꯤꯟ ꯊꯧꯔꯥꯡ ꯂꯧꯈꯠꯈ꯭ꯔꯦ꯫ HTCꯅ ꯕꯟ ꯀꯧꯈ꯭ꯔꯦ꯫ ꯊꯥ ꯑꯃꯗ ꯈꯨꯔꯥꯏꯒꯤ MLAꯅ ꯅꯞꯁꯥꯒꯤ ꯃꯈꯥꯗ ꯄ꯭ꯔꯖꯥꯁꯤꯡꯗ ꯌꯦꯟꯒꯗꯕ ꯆꯦꯡꯗꯒꯤ ꯕꯦꯒ 634 ꯔꯣꯝ ꯀꯛꯂꯒ ꯃꯁꯥꯒꯤ ꯃꯔꯅꯥꯏ ꯑꯣꯏꯅ ꯁꯤꯖꯤꯟꯅꯩ ꯍꯥꯏꯅ Consumer Affairs, Food and Public Distribution Minister Karam ꯁ꯭ꯌꯥꯝꯅ ꯐꯣꯡꯗꯣꯛꯈ꯭ꯔꯦ꯫ ꯂꯝꯗꯝ ꯑꯁꯤꯒꯤ ꯆꯥꯎꯈꯠ ꯊꯧꯔꯥꯡꯗ ꯁꯤꯖꯤꯟꯅꯅꯕꯒꯤꯗꯃꯛ ꯁꯦꯟꯇꯔꯅ ꯀꯥꯏꯊꯔꯛꯈꯤꯕ ꯁꯦꯟꯐꯝꯁꯤꯡ ꯅꯤꯌꯝ ꯂꯥꯟꯅ ꯁꯤꯖꯤꯟꯅꯕꯇ ꯅꯠꯇꯅ ꯄꯥꯡꯊꯣꯛꯈꯤꯕ ꯃꯤꯈꯜꯗ ꯈꯨꯠꯆꯥꯎ ꯊꯥꯈꯤꯕꯅ ꯉꯁꯤꯒꯤ ꯂꯩꯉꯥꯛꯅ ꯑꯣꯚꯔꯗ꯭ꯔꯥꯐ ꯇꯥꯕꯅꯤ ꯍꯥꯏꯅ AITUC ꯃꯅꯤꯄꯨꯔꯒꯤ ꯄ꯭ꯔꯁꯤꯗꯦꯟꯠ M ꯅꯔꯅ ꯂꯩꯉꯥꯛꯇ ꯃꯔꯥꯟ ꯁꯤꯈ꯭ꯔꯦ꯫ ꯍꯧꯈꯤꯕ ꯅꯨꯃꯤꯠ ꯈꯔꯅꯤ ꯑꯁꯤꯗ ꯃꯅꯤꯄꯨꯔꯒꯤ ꯆꯤꯡꯒꯤ ꯃꯐꯝꯁꯤꯡꯗ ꯃꯌꯥꯏ ꯑꯣꯏꯔꯞꯅ ꯆꯨꯈꯤꯕ ꯅꯣꯡꯅ ꯑꯦꯁꯤꯌꯥꯟ ꯍꯥꯏꯋꯦ ꯅꯝꯕꯔ 2 ꯏꯝꯐꯥꯜ ꯃꯣꯔꯦ ꯂꯝꯕꯤ ꯄꯔꯤꯡꯒꯤ ꯃꯐꯝ ꯀꯌꯥꯗ ꯇꯣꯉꯥꯟ ꯇꯣꯉꯥꯟꯕ ꯄ꯭ꯔꯥꯏꯚꯦꯠ ꯀꯝꯄꯅꯤ ꯑꯅꯤꯅ ꯂꯝꯕꯤ ꯄꯥꯛꯊꯣꯛꯄ ꯑꯃꯗꯤ ꯆꯤꯡ ꯀꯛꯄꯒꯤ ꯊꯕꯛ ꯁꯨꯕꯅ ꯃꯔꯝ ꯑꯣꯏꯔꯒ ꯂꯩꯈꯣꯝ ꯂꯩꯅꯥꯡ ꯊꯣꯛꯄꯗꯒꯤ ꯂꯝꯕꯤ ꯑꯁꯤꯗ ꯆꯠꯂꯤꯕ ꯃꯤꯑꯣꯏ ꯀꯌꯥ ꯑꯃꯗꯤ ꯑꯋꯥꯕ ꯃꯥꯌꯣꯛꯅꯔꯤ꯫ ꯖꯨꯂꯥꯏ 15ꯗꯒꯤ ꯏꯝꯐꯥꯜ ꯁꯤꯜꯆꯔ ꯂꯝꯕꯤꯗ ꯄꯦꯇ꯭ꯔꯣꯜ ꯑꯃꯗꯤ ꯒ꯭ꯌꯥꯁꯁꯤꯡ ꯆꯤꯡꯅꯕ ꯁꯔꯀꯥꯔꯅ ꯊꯧꯔꯥꯡ ꯂꯧꯈꯠꯂꯦ꯫ ꯃꯔꯛꯁꯤꯗ ꯄꯦꯇ꯭ꯔꯣꯜ ꯄꯝꯞꯁꯤꯡ ꯃꯔꯝ ꯆꯥꯗꯅ ꯊꯣꯡ ꯂꯣꯟꯕ ꯌꯥꯎꯔꯝꯂꯕꯗꯤ ꯂꯥꯏꯁꯦꯟꯁ ꯀꯛꯅꯕ ꯃꯔꯤ ꯂꯩꯅꯕꯁꯤꯡꯗ ꯄꯥꯎꯇꯥꯛ ꯄꯤꯈ꯭ꯔꯦ ꯍꯥꯏꯅ Consumer Affairs, Food and Public Distribution Minister Karam ꯁ꯭ꯌꯥꯝꯅ ꯐꯣꯡꯗꯣꯛꯈ꯭ꯔꯦ꯫ ꯉꯁꯤ ꯑꯣꯏꯔꯤꯕ ꯂꯩꯉꯥꯛꯀꯤ ꯇꯪꯗꯨ ꯂꯩꯇꯥꯗꯕ ꯑꯃꯗꯤ ꯄꯣꯂꯤꯇꯤꯀꯦꯜꯒꯤ ꯑꯣꯏꯕ ꯆꯔꯤꯛ ꯆꯍꯤꯡ ꯅꯥꯏꯕ ꯑꯁꯤꯒꯤ ꯃꯇꯥꯡꯗ ꯚꯥꯞ ꯇꯥꯅ ꯒꯚꯔꯅꯔꯗ ꯃꯌꯣꯜ ꯆꯨꯝꯊꯣꯛꯄꯤꯅꯕ ꯇꯛꯁꯤꯟꯈ꯭ꯔꯦ ꯍꯥꯏꯅ ꯉꯁꯤ ꯏꯝꯐꯥꯜ ꯋꯦꯁ ꯕꯥꯕꯨꯄꯥꯔꯥꯗ ꯂꯩꯕ ꯁꯤꯕ ꯁꯦꯅꯥꯒꯤ ꯑꯣꯐꯤꯁꯇ ꯄꯥꯎꯃꯤꯁꯤꯡꯒ ꯎꯅꯕ ꯑꯃꯗ ꯀꯣ-ꯀꯟꯚꯦꯅꯔ ꯁꯨꯔꯖꯤꯠꯅ ꯐꯣꯡꯗꯣꯛꯈ꯭ꯔꯦ꯫ ꯉꯁꯤ ꯑꯌꯨꯛ ꯄꯨꯡ 5:30ꯔꯣꯝ ꯇꯥꯕ ꯃꯇꯝꯗ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯃꯅꯤꯄꯨꯔ ꯌꯨꯅꯤꯚꯔꯁꯤꯇꯤ ꯀꯥꯟꯆꯤꯄꯨꯔ ꯒꯦꯠ ꯅꯝꯕꯔ 1 ꯃꯌꯥꯗ ꯂꯩꯕ ꯏꯝꯐꯥꯜ ꯄꯕ꯭ꯂꯤꯛ ꯁ꯭ꯀꯨꯜ, IPSꯀꯤ ꯒꯦꯠꯇ ꯁꯛꯈꯪꯗꯕꯁꯤꯡꯅ ꯊꯝꯂꯝꯕ ꯁꯛꯇꯤ ꯂꯩꯔꯕ IED bomb ꯑꯦꯛꯁꯄꯔꯠꯀꯤ ꯀꯥꯡꯕꯨꯅ ꯂꯧꯊꯣꯛꯂꯒ ꯄꯣꯈꯥꯏꯍꯟꯈ꯭ꯔꯦ꯫ ꯃꯍꯩꯔꯣꯏꯁꯤꯡꯅ ꯋꯥꯀꯠ ꯃꯤꯐꯝ ꯆꯠꯊꯈ꯭ꯔꯦ꯫ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔ ꯑꯃꯗꯤ ꯏꯄꯥꯛ ꯇꯨꯔꯁ ꯑꯦꯟ ꯇ꯭ꯔꯥꯚꯦꯜ ꯑꯅꯤꯅ ꯄꯨꯟꯅ ꯁꯤꯟꯗꯨꯅ ꯉꯁꯤꯗꯒꯤ ꯖꯨꯂꯥꯏ 18 ꯐꯥꯎꯕ ꯅꯨꯃꯤꯠ 6ꯅꯤ ꯆꯨꯞꯅ ꯆꯠꯊꯒꯗꯕ ꯏꯟꯗꯣ ꯃ꯭ꯌꯥꯟꯃꯥꯔ ꯐ꯭ꯔꯦꯟꯗꯁꯤꯞ ꯇꯨꯔ 2019 ꯉꯁꯤ ꯏꯝꯐꯥꯜꯒꯤ ꯀꯪꯂꯥꯒꯤ ꯅꯣꯡꯆꯨꯞ ꯁꯅꯥꯊꯣꯡꯗꯒꯤ PAWFꯀꯤ ꯄꯦꯇ꯭ꯔꯣꯟ ꯃꯦꯝꯕꯔꯁꯨ ꯑꯣꯏꯔꯤꯕ cultural and social activist Doctor S ꯃꯅꯥꯎꯇꯣꯟ ꯁꯤꯡꯅ ꯂꯝꯊꯥꯈ꯭ꯔꯦ꯫